Hello, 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 hello. ꯀꯅꯥꯁꯨ ꯂꯩꯇ꯭ꯔꯣ? ꯉꯁꯤ ꯏꯔꯥꯏꯅꯤ, ꯃꯌꯥꯝ ꯈꯪꯉꯤꯕꯅꯤ, ꯉꯁꯤ ꯅꯨꯃꯤꯠꯁꯦ ꯑꯩ ꯂꯥꯏꯚ ꯊꯣꯛꯄꯩ ꯅꯨꯃꯤꯠꯅꯤ ꯍꯥꯏꯕ꯫ ꯋꯥꯂꯩꯀꯨꯝ ꯑꯁꯂꯥꯝ꯫ KH Irfan, ꯀꯝ ꯇꯧꯔꯤꯒꯦ? ꯏꯔꯥꯏ ꯅꯨꯃꯤꯠꯅꯤ, ꯃꯇꯝ ꯍꯥꯏꯅꯈꯤꯕꯒꯤ ꯃꯇꯨꯡ ꯏꯟꯅ ꯋꯥꯗꯥ ꯈꯤꯂꯥꯐ ꯇꯧꯕ ꯌꯥꯕ ꯅꯠꯇꯦ, ꯃꯥꯏ ꯃꯥꯏ ꯃꯇꯝꯗꯨꯗ ꯊꯣꯛꯀꯅꯤꯕꯅꯤ꯫ ꯄꯥꯎ ꯄꯤꯕꯃꯛ ꯉꯝꯗ꯭ꯔꯁꯨ ꯃꯇꯝ ꯆꯥꯅ ꯍꯥꯏꯅꯈꯤꯕ ꯋꯥꯗꯥꯗꯨꯗꯤ ꯀꯥꯏꯕ ꯌꯥꯕ ꯅꯠꯇꯦ꯫ ꯄꯥꯎ ꯏꯝꯄꯣꯔꯇꯦꯟ ꯑꯞꯗꯦꯠ ꯑꯅꯤꯈꯛ ꯂꯩ, ꯃꯁꯤ ꯄꯤꯖꯔꯝꯒꯦ ꯃꯌꯥꯝꯗ, ꯑꯗꯨꯒꯤ ꯊꯣꯛꯆꯔꯛꯄꯅꯤ꯫ ꯌꯥꯝꯅ ꯃꯇꯝ ꯂꯧꯔꯣꯏ꯫ Thank you brother, thank you brother. ꯌꯥꯝꯅ ꯁꯥꯡꯅ ꯃꯇꯝ ꯂꯧꯔꯣꯏ, ꯑꯙꯥ ꯘꯟꯇꯥꯗ ꯄꯥꯎꯁꯤ ꯂꯣꯏꯁꯤꯜꯒꯦ꯫ ꯑꯗꯨꯅ ꯑꯩꯁꯤ ꯊꯣꯛꯂꯛꯄꯅꯤ ꯉꯁꯤꯁꯦ, ꯏꯔꯥꯏ ꯅꯨꯃꯤꯠꯅꯤ꯫ ꯏꯔꯥꯏ ꯅꯨꯃꯤꯠ ꯈꯨꯗꯤꯡꯒꯤ ꯑꯩ ꯂꯥꯏꯚ ꯊꯣꯛꯂꯛꯀꯅꯤ ꯍꯥꯏꯖꯩ꯫ ꯋꯦꯁ ꯕꯦꯡꯒꯤ ꯒꯥꯖꯥꯒꯤ ꯌꯥꯝꯅ ꯆꯥꯎꯈ꯭ꯔꯕ, ꯌꯥꯝꯅ ꯏꯝꯄꯣꯔꯇꯦꯟ ꯑꯣꯏꯕ ꯄꯥꯎ ꯑꯃꯈꯛ ꯂꯩ ꯒꯥꯖꯥꯒꯤ꯫ ꯃꯗꯨꯒꯤ ꯄꯥꯎꯗꯨꯁꯨ ꯑꯩ ꯃꯌꯥꯝꯗ ꯇꯝꯖꯔꯝꯒꯦ ꯍꯥꯏꯅ ꯊꯣꯛꯂꯛꯄꯅꯤ꯫ ꯌꯥꯝ ꯁꯥꯊꯤꯅ ꯏꯝꯄꯣꯔꯇꯦꯟꯅꯤ꯫ ꯃꯌꯥꯝꯁꯤ ꯂꯥꯛꯑꯁꯅꯨ, ꯀꯔꯤ ꯍꯥꯏꯕꯗꯤ ꯍꯟꯖꯜ ꯍꯟꯖꯜ ꯄꯥꯎ ꯄꯤꯁꯨ꯫ ꯃꯌꯥꯝꯕꯨ ꯀꯝ ꯇꯧꯅꯔꯤꯕꯅꯣ? ꯎꯅꯗ꯭ꯔꯤꯕꯁꯤ ꯁꯥꯡꯈ꯭ꯔꯦ ꯃꯌꯥꯝꯒ꯫ ꯆꯥꯛ ꯏꯁꯤꯡ ꯎꯅꯔꯕ꯭ꯔꯥ? ꯀꯔꯤ ꯀꯔꯝ ꯄꯥꯎꯅꯣ? ꯃꯅꯤꯄꯨꯔ ꯂꯣꯝꯒꯤ ꯀꯔꯤ ꯀꯔꯝ ꯄꯥꯎꯅꯣ? ꯈꯔ ꯍꯥꯏꯕꯤꯔꯛꯎ꯫ ꯄꯥꯎꯗ ꯑꯗꯨꯝ ꯍꯥꯞꯆꯔꯛꯀꯦ ꯃꯅꯤꯄꯨꯔ ꯂꯣꯝꯒꯤ ꯄꯥꯎꯗ꯫ ꯃꯅꯤꯄꯨꯔꯒꯤ ꯃꯤꯑꯣꯏ ꯑꯃꯁꯨ ꯉꯁꯤ ꯑꯩꯅ ꯐꯦꯁꯕꯨꯛꯇ ꯚꯤꯗꯤꯑꯣ ꯑꯃ ꯊꯥꯡꯒꯠꯈꯤꯕꯅꯤ꯫ ꯃꯥꯅ ꯍꯥꯏꯔꯛꯏꯁꯤꯗꯤ ꯌꯥꯝ ꯁꯥꯊꯤꯅ ꯀꯜꯈ꯭ꯔꯕ ꯋꯥꯐꯝꯅꯤ꯫ ꯃꯥꯒꯤ ꯃꯌꯥꯝ ꯑꯃ ꯑꯦꯛꯁꯄꯣꯖ ꯑꯣꯏꯕ ꯌꯥꯎꯔꯕꯅꯤ꯫ ꯄꯩꯁꯥ ꯂꯤꯀꯣꯜ ꯆꯥꯖꯜꯕ ꯑꯩꯈꯣꯏ ꯄꯥꯡꯒꯜ ꯃꯆꯥꯗꯒꯤꯅꯤ꯫ ꯃꯍꯥꯛꯅ ꯗꯨꯕꯥꯏꯗ ꯄꯨꯅꯤ ꯍꯥꯏꯅ ꯊꯣꯛ ꯇꯧꯔꯝꯃꯒ ꯄꯩꯁꯥ ꯂꯤꯀꯣꯜ ꯆꯥꯖꯜꯂꯦꯒ, ꯑꯗꯨꯒ ꯑꯃꯨꯛꯀ ꯃꯍꯥꯛꯅ ꯁꯦꯡꯗꯣꯔꯛꯇꯅ ꯃꯅꯤꯄꯨꯔꯒꯤ ꯃꯤ, ꯀꯁꯥꯔꯒꯤ ꯃꯤ ꯎꯔꯁꯨ, ꯁꯤꯗꯨꯅ ꯂꯩꯔꯝꯃꯁꯨ, ꯈꯣꯡ ꯀꯥꯟꯗꯅ ꯆꯠꯈꯤꯅꯤ ꯍꯥꯏꯕꯒꯨꯝꯕꯒꯤ ꯋꯥꯍꯩ ꯑꯀꯣꯜ ꯌꯥꯝꯅ ꯅꯨꯡꯉꯥꯏꯈꯤꯗ꯭ꯔꯕ ꯑꯗꯨꯒꯨꯝꯕ ꯋꯥꯍꯩ ꯑꯀꯣꯜ ꯈꯔ ꯑꯃꯁꯨ ꯃꯥ ꯍꯥꯏꯔꯒ ꯑꯞꯂꯣꯗ ꯇꯧꯔꯛꯏ꯫ IDFꯀꯤ ꯇꯔꯞꯇꯒꯤ ꯑꯅꯧꯕ ꯚꯤꯗꯤꯑꯣ ꯑꯃ ꯔꯤꯂꯤꯁ ꯇꯧꯔꯛꯏ꯫ ꯚꯤꯗꯤꯑꯣ ꯃꯇꯦꯛ ꯑꯃꯈꯛꯇꯅꯤ, ꯁꯦꯀꯦꯟ 5ꯒꯤ ꯚꯤꯗꯤꯑꯣꯅꯤ꯫ ꯌꯥꯝꯅ ꯁꯥꯊꯤꯅ ꯃꯑꯣꯡ ꯆꯥꯈꯤꯗ꯭ꯔꯕ ꯚꯤꯗꯤꯑꯣꯅꯤ꯫ ꯃꯁꯤ ꯚꯤꯗꯤꯑꯣ ꯑꯁꯤꯗ ꯃꯈꯣꯏꯅ ꯍꯥꯏꯔꯤꯁꯤꯅꯕꯨ, ꯍꯧꯖꯤꯛꯀꯤ ꯑꯕꯨ ꯎꯕꯦꯗꯥꯁꯤꯒꯤ ꯃꯃꯤꯡꯁꯦ, ꯃꯤꯡꯁꯦ, ꯑꯣꯔꯤꯖꯤꯅꯦꯜ ꯃꯤꯡꯁꯦ ꯃꯈꯣꯏꯅ ꯍꯥꯏꯔꯤꯕ ꯍꯨꯗꯩꯐꯥ ꯈꯍꯂꯨꯠ, ꯍꯨꯗꯩꯐꯥ ꯈꯍꯂꯨꯠ ꯀꯧꯏ ꯍꯥꯏ ꯃꯃꯤꯡꯁꯦ꯫ ꯃꯥꯁꯤ ꯍꯃꯥꯁꯀꯤ ꯁ꯭ꯄꯣꯛꯁꯄꯔꯁꯟꯅꯤ꯫ ꯃꯥꯕꯨ ꯁꯍꯤꯗ ꯇꯧꯈꯤꯕꯒꯤ ꯚꯤꯗꯤꯑꯣꯅꯤ꯫ IDFꯀꯤ, IDF online ꯍꯥꯏꯅ ꯂꯩ, IDF force ꯍꯥꯏꯅꯁꯨ ꯂꯩꯕꯅꯤ, IDF online ꯍꯥꯏꯅꯁꯨ ꯂꯩꯕꯅꯤ, ꯇ꯭ꯋꯤꯇꯔ ꯍꯦꯟꯗꯜꯗ꯫ ꯑꯁꯤꯗ ꯌꯥꯝꯅ ꯑꯞꯗꯦꯠꯁꯤ ꯂꯥꯛꯈ꯭ꯔꯕ꯫ ꯑꯁꯤꯗ ꯃꯈꯣꯏꯅ ꯍꯥꯏꯔꯤꯁꯤ ꯃꯈꯣꯏ ꯃꯤ ꯃꯔꯤꯅꯤ꯫ ꯃꯨꯍꯝꯃꯗ ꯗꯥꯏꯐꯁꯤꯁꯨ ꯃꯈꯣꯏꯅ ꯍꯥꯏꯔꯤ ꯃꯃꯥꯡꯉꯩꯗ ꯁꯤꯈ꯭ꯔꯦ ꯍꯥꯏꯅ꯫ ꯊꯥꯔꯛꯀꯦ ꯑꯕꯗꯨꯔꯔꯍꯃꯥꯟ, ꯊꯥꯔꯛꯀꯦ꯫ ꯃꯨꯍꯝꯃꯗ ꯗꯥꯏꯐ ꯍꯥꯏꯔꯤꯁꯤꯁꯨ ꯍꯦꯗ ꯑꯣꯐ ꯍꯃꯥꯁ ꯃꯤꯂꯤꯇꯔꯤ ꯋꯤꯡꯅꯤ ꯃꯥꯁꯦ꯫ ꯍꯃꯥꯁꯀꯤ ꯃꯀꯣꯛ ꯅꯥꯕ ꯃꯤꯂꯤꯇꯔꯤꯒꯤ꯫ ꯃꯁꯤꯁꯨ ꯃꯈꯣꯏꯅ ꯃꯃꯥꯡꯉꯩꯗ ꯁꯍꯤꯗ ꯇꯧꯊꯣꯛꯈ꯭ꯔꯦ ꯍꯥꯏꯔꯒ ꯉꯁꯤꯗ ꯑꯃꯨꯛꯀ ꯅꯧꯅ ꯚꯤꯗꯤꯑꯣ ꯑꯃ, ꯐꯣꯇꯣ ꯑꯃ ꯂꯣꯏꯅꯅ ꯁꯤꯗ ꯃꯈꯣꯏꯅ ꯑꯕꯨ ꯎꯕꯦꯗꯥ ꯌꯥꯎꯔꯦ, ꯃꯥꯗ꯭ꯔꯦꯗꯤ ꯔꯥꯐ ꯁꯜꯃꯥ ꯌꯥꯎꯔꯦ, ꯃꯥꯗ꯭ꯔꯦꯗꯤ ꯃꯨꯍꯝꯃꯗ ꯑꯣꯗꯦ ꯌꯥꯎꯔꯦ꯫ ꯑꯁꯤ ꯃꯈꯩꯁꯦ ꯃꯈꯣꯏ ꯃꯔꯤꯁꯦ ꯑꯃꯨꯛꯇꯇ ꯅꯍꯥꯟꯒꯤ ꯃꯈꯣꯏꯒꯤ ꯁ꯭ꯇ꯭ꯔꯥꯏꯛꯁꯤꯗ, ꯏꯖꯔꯥꯌꯦꯜꯒꯤ ꯁ꯭ꯇ꯭ꯔꯥꯏꯛꯁꯤꯗ ꯃꯈꯣꯏ ꯃꯔꯤꯁꯤ ꯁꯍꯤꯗ ꯇꯧꯈꯤꯕꯩ ꯋꯥꯅꯦꯕ꯫ ꯑꯗꯣ ꯁꯤ ꯅꯧꯅ ꯊꯣꯛꯂꯛꯏꯕꯅꯤ, ꯅꯍꯤꯒꯤꯅꯤ꯫ ꯃꯈꯣꯏꯒꯤ ꯇ꯭ꯋꯤꯇꯔ ꯍꯦꯟꯗꯜꯗ ꯌꯦꯡꯉꯨ, ꯃꯥꯗꯣ ꯍꯧꯖꯤꯛ ꯐꯥꯎꯕ ꯑꯕꯨ ꯎꯕꯦꯗꯥ ꯑꯁꯤ ꯂꯩꯔꯤꯕ꯭ꯔꯥ, ꯍꯤꯡꯈ꯭ꯔꯕ꯭ꯔꯥ, ꯁꯤꯈ꯭ꯔꯕ꯭ꯔꯥ, ꯍꯤꯡꯂꯤꯕ꯭ꯔꯥ ꯍꯥꯏꯕꯁꯦ ꯍꯧꯖꯤꯛ ꯐꯥꯎꯕ ꯍꯃꯥꯁꯀꯤ ꯇꯔꯞꯇ ꯍꯥꯏꯗꯣꯔꯛꯇ꯭ꯔꯤ ꯍꯥꯏꯕ꯫ ꯁꯤꯅꯕ ꯍꯧꯖꯤꯛ ꯂꯣꯏꯅꯃꯛꯅ ꯆꯤꯡꯅꯔꯤꯁꯦ꯫ ꯃꯍꯥꯛꯁꯦ ꯂꯩꯔꯤꯕ꯭ꯔꯥ? ꯆꯞꯄ꯭ꯔꯣ ꯂꯥꯏꯐꯁꯦ? ꯆꯞꯐꯝꯗꯤ ꯊꯣꯛꯇꯦ, ꯅꯦꯠꯁꯨ ꯐꯔꯤꯕꯅꯤ, ꯂꯣꯏꯅꯃꯛꯁꯨ ꯐꯔꯤꯕꯅꯤ꯫ ꯆꯞꯐꯝꯗꯤ ꯊꯣꯛꯇꯦ, ꯃꯥ ꯆꯞꯂꯣꯏꯗꯅꯤꯝꯅꯤ꯫ ꯆꯞꯂꯣꯏꯗꯅꯤꯝꯅ ꯃꯥꯅ ꯀꯔꯤꯒꯤꯅꯣ ꯆꯞꯄꯤ ꯍꯥꯏꯔꯤꯁꯦ? ꯋꯥꯂꯩꯀꯨꯝ ꯑꯁꯂꯥꯝ, MD ꯔꯤꯌꯥꯖꯨꯗꯤꯟ꯫ ꯃꯥꯅꯤ, ꯃꯥꯅꯤ, MD ꯔꯤꯌꯥ, ꯂꯦ ꯃꯨꯁꯀꯤꯜ ꯅꯍꯤ꯫ ꯃꯥꯅꯤ, ꯃꯥꯅꯤ, ꯃꯥꯅꯤ꯫ ꯑꯗꯣ ꯍꯧꯖꯤꯛꯀꯤ ꯃꯈꯣꯏ ꯃꯔꯤꯁꯦ ꯍꯧꯖꯤꯛ ꯅꯍꯤꯇ IDFꯅ ꯃꯈꯣꯏ ꯃꯔꯤꯁꯤꯒꯤ ꯐꯣꯇꯣ ꯑꯃꯁꯨꯡ ꯚꯤꯗꯤꯑꯣ ꯃꯇꯦꯛ ꯑꯃꯒ ꯔꯤꯂꯤꯁ ꯇꯧꯔꯛꯏꯕꯅꯤ ꯉꯁꯤ ꯍꯧꯖꯤꯛ ꯅꯥꯂꯞ ꯃꯃꯥꯡꯗ IDFꯀꯤ ꯃꯈꯣꯏꯒꯤ ꯇ꯭ꯋꯤꯇꯔ ꯍꯦꯟꯗꯜꯗꯒꯤ꯫ ꯃꯁꯤꯗ ꯁꯤꯔꯤꯕ꯭ꯔꯥ ꯍꯤꯡꯂꯤꯕ꯭ꯔꯥ, ꯁꯤꯕ ꯑꯣꯏꯔꯁꯨ ꯍꯤꯡꯈ꯭ꯔꯕ ꯑꯣꯏꯔꯁꯨ IDF, ꯍꯃꯥꯁꯀꯤ ꯇꯔꯞꯇꯩ ꯀꯣꯟꯐꯔꯃꯦꯁꯟ ꯑꯃꯗꯤ ꯊꯣꯛꯂꯛꯐꯝ ꯊꯣꯛꯏ꯫ ꯅꯈꯣꯏ ꯃꯥ ꯖꯈꯃꯤ ꯑꯣꯏꯗꯅ ꯂꯩꯔꯤꯕ꯭ꯔꯥ, ꯅꯈꯣꯏ ꯀꯔꯤꯅꯣ? ꯑꯗꯨꯒ ꯃꯐꯝꯕꯨꯗꯤ ꯄꯨꯔꯥ ꯃꯐꯝꯃꯛꯇꯨꯗꯅꯤ ꯃꯈꯣꯏꯅ ꯑꯦꯇꯦꯛ ꯇꯧꯈ꯭ꯔꯤꯁꯦ꯫ ꯑꯗꯣ ꯃꯈꯣꯏ ꯇꯔꯞꯇꯩ ꯍꯧꯖꯤꯛ ꯐꯥꯎꯕ, ꯍꯃꯥꯁꯀꯤ ꯇꯔꯞꯇꯩ ꯍꯧꯖꯤꯛꯀꯤ ꯁꯤꯒꯤ ꯋꯥꯐꯝꯁꯦ ꯍꯧꯖꯤꯛ ꯐꯥꯎ ꯍꯥꯏꯗꯣꯔꯛꯇ꯭ꯔꯦꯕ, ꯁꯤꯈ꯭ꯔꯕ꯭ꯔꯥ ꯍꯤꯡꯂꯤꯕ꯭ꯔꯥ ꯍꯥꯏꯕꯁꯦ꯫ ꯉꯁꯤ ꯌꯥꯝꯅ ꯆꯤꯡꯅꯅꯤꯡꯉꯥꯏ ꯋꯥꯅꯤ ꯑꯩꯈꯣꯏꯒꯤꯗꯤ꯫ ꯀꯔꯤ ꯍꯥꯏꯗꯤ, ꯁꯦꯡꯗꯣꯔꯛꯑꯗꯤ ꯐꯩꯗꯅ, ꯑꯗꯨꯗꯩꯗꯤ ꯁꯣꯝꯗꯅ ꯄꯨꯇꯤꯟꯒꯤ ꯇꯔꯞꯇꯒꯤ ꯌꯥꯝꯅ ꯆꯥꯎꯔꯕ ꯀꯩꯅꯣꯝ ꯑꯃ ꯄꯤꯈ꯭ꯔꯦ, ꯁ꯭ꯇꯦꯠꯃꯦꯟ ꯑꯃ ꯑꯣꯟꯊꯣꯛꯅ ꯆꯥꯎꯈ꯭ꯔꯕꯅꯤ ꯄꯨꯇꯤꯟꯒꯤ ꯇꯔꯞꯇꯒꯤꯁꯨ, ꯑꯗꯩ ꯌꯃꯟꯒꯤ ꯇꯔꯞꯇꯒꯤꯁꯨ ꯄꯥꯎ ꯈꯔ ꯂꯩ꯫ ꯄꯨꯇꯤꯟꯅ ꯍꯥꯏꯔꯤꯁꯤꯅꯕꯨ ꯌꯣꯠꯇꯣ ꯌꯥꯔꯤꯃꯈꯩ ꯆꯪꯁꯤꯜꯂꯛꯎ ꯁꯤꯅꯤ꯫ ꯃꯈꯣꯏꯒꯤ ꯅꯦꯇꯣꯒꯤ ꯂꯥꯟꯃꯤ ꯃꯈꯩꯗꯨ ꯌꯥꯔꯤꯃꯈꯩ, ꯁꯨꯝ ꯑꯔꯅꯕ ꯒꯣꯁ꯭ꯋꯥꯃꯤꯅ ꯂꯥꯎꯗ꯭ꯔꯥꯅꯦ, "ꯗ꯭ꯔꯒꯁ ꯗ꯭ꯔꯣ, ꯗ꯭ꯔꯒꯁ ꯗ꯭ꯔꯣ" ꯍꯥꯏꯅ, ꯑꯗꯨꯒꯤ ꯃꯑꯣꯡꯗꯅꯤ ꯄꯨꯇꯤꯟ ꯍꯥꯏꯔꯤꯁꯤ, "ꯌꯥꯔꯤꯃꯈꯩ ꯆꯪꯍꯜꯂꯛꯎ, ꯕꯦꯔꯥ ꯂꯩꯇꯦ, ꯂꯣꯏꯅ ꯍꯥꯠꯇꯣꯛꯀꯅꯤ" ꯁꯤꯅꯤ꯫ ꯑꯗꯨ ꯅꯍꯜ ꯑꯃꯛꯀꯤ ꯅꯍꯜꯒꯤ ꯑꯦꯇꯦꯛꯇ ꯅꯍꯤꯗꯩ 2 ꯗꯤꯟ ꯃꯃꯥꯡꯗ ꯃꯤ 1000ꯒꯤ ꯃꯊꯛꯇ ꯂꯥꯟꯃꯤ ꯁꯤꯕꯒꯤ ꯋꯥꯅꯤ꯫ ꯑꯗꯨꯁꯨ ꯌꯨꯀ꯭ꯔꯦꯟꯒꯤ ꯅꯍꯜ ꯅꯣꯡꯃꯒꯤ ꯑꯦꯇꯦꯛꯇ꯫ ꯃꯥꯗ꯭ꯔꯩꯗꯤ ꯉꯁꯤꯅꯕꯨ ꯀꯤꯞꯇ ꯃꯤ 15, ꯀꯤꯞꯇ ꯔꯁꯤꯌꯥꯒꯤ ꯑꯦꯇꯦꯛꯇꯅꯦ ꯍꯥꯏꯔꯤꯁꯦ꯫ ꯔꯁꯤꯌꯥꯒ ꯍꯧꯖꯤꯛ ꯀꯩꯅꯣꯝꯁꯤꯒꯤ ꯌꯥꯝ ꯁꯥꯊꯤꯅ ꯂꯥꯟꯁꯤ ꯌꯨꯀ꯭ꯔꯦꯟꯒ ꯌꯥꯝ ꯁꯥꯊꯤꯅ ꯀꯜꯂꯤ꯫ ꯃꯥꯗ꯭ꯔꯩꯗꯤ ꯍꯧꯖꯤꯛꯅꯕꯨ ꯁꯣꯝꯗꯅꯕꯨ ꯒꯥꯖꯥꯁꯦ, ꯒꯥꯖꯥ ꯁꯤꯇꯤꯁꯤ ꯂꯣꯏꯔꯦ꯫ ꯒꯥꯖꯥ ꯁꯤꯇꯤꯁꯤ ꯉꯁꯤ ꯅꯨꯃꯤꯠꯇ ꯃꯈꯣꯏꯅ ꯒꯥꯖꯥꯗ ꯍꯧꯖꯤꯛ ꯃꯤ ꯐꯥꯁꯤꯗꯅ ꯂꯩꯔꯤꯁꯤ ꯃꯤ ꯂꯥꯈ 10ꯒꯤ ꯃꯊꯛꯇꯅꯤ꯫ ꯒꯥꯖꯥꯗ ꯐꯥꯁꯤꯗꯅ ꯂꯩꯔꯤꯁꯦ, ꯊꯣꯛꯄ ꯉꯝꯗ꯭ꯔꯤꯁꯦ, ꯃꯥꯏꯀꯩ ꯃꯔꯤ ꯊꯤꯡꯖꯤꯟꯈꯤꯗꯅ꯫ ꯑꯗꯨ ꯀꯔꯤ ꯍꯥꯏꯔꯨꯅꯤ? ꯂꯣꯏꯅ ꯆꯨꯞ ꯑꯣꯏꯈ꯭ꯔꯦ ꯑꯃꯨꯛꯀ, ꯂꯣꯏꯅ ꯆꯨꯞ ꯑꯣꯏꯈ꯭ꯔꯦ꯫ ꯃꯇꯦꯡ ꯈꯔ ꯍꯧꯖꯤꯛ ꯇꯧꯔꯨꯈꯤꯅꯨ ꯏꯇꯥꯎ, ꯀꯔꯤꯝꯇ ꯃꯇꯦꯡ ꯈꯔ ꯇꯧꯔꯨꯈꯤꯅꯨ꯫ ꯒꯥꯖꯥꯗ ꯃꯇꯦꯡ ꯀꯔꯤꯝꯇ ꯌꯧꯗꯦ ꯍꯧꯖꯤꯛꯐꯥꯎ꯫ ꯒꯥꯖꯥꯒꯤꯗꯃꯛꯇ ꯃꯇꯦꯡ ꯈꯔ ꯍꯧꯖꯤꯛ ꯀꯔꯤꯝꯇ ꯇꯧꯔꯨꯈꯤꯅꯨ꯫ ꯃꯈꯣꯏꯗ ꯍꯧꯖꯤꯛ ꯆꯪꯍꯟꯗꯗꯅ ꯒꯥꯖꯥ ꯕꯣꯔꯗꯔꯗ ꯇ꯭ꯔꯥꯛ 6000-7000 ꯍꯧꯖꯤꯛꯁꯨ ꯃꯁꯔꯗ, ꯖꯣꯔꯗꯥꯟꯗ, ꯑꯗꯨꯒꯤ ꯃꯊꯛꯇ ꯍꯥꯟꯅ ꯏꯌꯥꯔ ꯗ꯭ꯔꯣꯞ ꯇꯧꯔꯝꯕꯗꯨ ꯖꯣꯔꯗꯥꯟꯒꯤ ꯇꯔꯞꯇꯒꯤ, ꯃꯁꯔꯒꯤ ꯇꯔꯞꯇꯒꯤ, ꯑꯗꯨ ꯐꯥꯎꯕ ꯏꯖꯔꯥꯌꯦꯜꯅ ꯄꯨꯔꯥ ꯑꯣꯐ ꯇꯧꯁꯤꯟꯈ꯭ꯔꯦ꯫ ꯖꯕ ꯇꯛ ꯃꯊꯪꯒꯤ ꯁ꯭ꯇꯦꯠꯃꯦꯟ ꯂꯥꯛꯇ꯭ꯔꯤ ꯐꯥꯎꯕ꯫ ꯏꯖꯔꯥꯌꯦꯜꯅ ꯍꯥꯏꯔꯤꯁꯤꯅꯕꯨ, ꯍꯧꯖꯤꯛꯁꯨ ꯏꯖꯔꯥꯌꯦꯜꯒꯤ ꯇꯔꯞꯇꯒꯤ ꯍꯥꯏꯔꯤꯕꯅꯤ, ꯒꯥꯖꯥꯗ ꯌꯣꯝ ꯃꯊꯧ ꯇꯥꯕ ꯄꯣꯠ ꯒꯥꯔꯤ ꯂꯝꯕꯤꯗ ꯆꯪꯉꯤ ꯍꯥꯏꯅ꯫ ꯒꯥꯔꯤꯅ ꯀꯌꯥꯅꯣ ꯆꯪꯉꯤꯕ? ꯅꯣꯡꯃꯩꯗꯤꯟꯗ ꯇ꯭ꯔꯥꯛ 100ꯒꯤ ꯃꯈꯥꯗꯅꯤ꯫ 80, 90, 75, 60 ꯁꯨꯝ ꯇ꯭ꯔꯥꯛ ꯆꯪꯉꯤꯕꯅꯤ꯫ ꯅꯣꯡꯃꯩꯗꯤꯟꯗ ꯆꯪꯕ ꯃꯊꯧ ꯇꯥꯔꯤꯅꯕꯨ ꯇ꯭ꯔꯥꯛ 500 ꯃꯊꯧ ꯇꯥꯔꯤꯕꯅꯤ꯫ ꯅꯣꯡꯃꯩꯗꯤꯟꯗ 500ꯗꯒꯤ 600 ꯐꯥꯎꯕ ꯁꯤ ꯆꯪꯕ ꯗꯔꯀꯥꯔꯅꯤ꯫ ꯑꯗꯨ ꯆꯪꯗꯦ, ꯂꯣꯏꯅ ꯄꯨꯝꯗꯅ ꯃꯥꯡꯉꯤꯕꯅꯤ꯫ ꯃꯁꯔ ꯕꯣꯔꯗꯔꯗ, ꯖꯣꯔꯗꯥꯟ ꯕꯣꯔꯗꯔꯗ ꯂꯣꯏꯅ ꯄꯨꯝꯗꯅ ꯃꯥꯡꯉꯤꯕꯅꯤ꯫ ꯂꯣꯏꯅ ꯄꯨꯝꯗꯅ ꯃꯥꯡꯉꯤꯕꯅꯤ꯫ ꯑꯗꯨꯅ ꯃꯇꯦꯡ ꯈꯔ ꯉꯥꯛꯇꯪ ꯉꯥꯏꯈꯣ, ꯑꯁꯤꯒꯤ ꯋꯥꯐꯝꯁꯦ꯫ ꯃꯥꯅꯦ, ꯑꯗꯨꯁꯨ ꯌꯥꯏ꯫ ꯍꯧꯖꯤꯛꯀꯤ ꯂꯥꯁ ꯆꯥꯟꯁꯁꯤꯅ ꯍꯥꯏꯔꯤꯁꯤꯁꯨ ꯌꯥꯏ, ꯏꯇꯥꯎꯁꯤꯅ ꯍꯥꯏꯔꯤꯁꯤꯁꯨ꯫ ꯃꯈꯣꯏꯒꯤ ꯃꯌꯥꯝ ꯑꯃ ꯂꯩꯕꯅꯤ, ꯃꯈꯣꯏꯒꯤ ꯒꯥꯖꯥꯗꯒꯤ ꯔꯤꯜ ꯁꯦꯝꯂꯛꯄ, ꯃꯗꯩꯗꯤ ꯑꯃ ꯑꯃ ꯁꯦꯝꯂꯛꯄ, ꯑꯗꯨ ꯃꯈꯩꯗꯨꯒ ꯗꯥꯏꯔꯦꯛ ꯃꯈꯣꯏ ꯃꯈꯩꯗꯨꯅ ꯍꯥꯏꯔꯛꯄ, ꯒꯥꯖꯥ ꯃꯅꯨꯡꯗꯩ ꯚꯤꯗꯤꯑꯣ ꯅꯝꯂꯛꯄ, ꯑꯗꯨꯒ ꯄꯩꯁꯥ ꯍꯥꯏꯔꯛꯄ, ꯃꯇꯦꯡ ꯍꯥꯏꯔꯛꯄ, ꯑꯗꯨꯒꯨꯝꯕ ꯂꯩꯕꯅꯤ꯫ ꯑꯗꯨꯁꯨ ꯃꯈꯣꯏꯗꯨꯗ ꯍꯧꯖꯤꯛ ꯏꯇꯥꯎꯅ ꯍꯥꯏꯔꯤꯗꯨꯁꯨ ꯆꯨꯝꯃꯤ, ꯃꯈꯣꯏꯗꯨꯗ ꯗꯥꯏꯔꯦꯛ ꯃꯇꯦꯡ ꯇꯧꯕꯗꯣ꯫ ꯑꯗꯨ ꯃꯈꯣꯏꯗꯨꯗ ꯃꯇꯦꯡ ꯇꯧꯔꯒꯁꯨ ꯃꯈꯣꯏ ꯃꯅꯨꯡꯗꯨꯗ ꯍꯧꯖꯤꯛ ꯃꯥꯒꯤ ꯑꯦꯀꯥꯎꯟꯗꯨꯗ ꯄꯩꯁꯥꯗꯨ ꯆꯪꯕ ꯑꯣꯏꯔꯒꯁꯨ ꯃꯥꯅ ꯀꯗꯥꯏꯗꯒꯤꯅꯣ ꯄꯣꯠꯁꯦ ꯂꯧꯔꯨꯗꯧꯔꯤꯁꯦ? ꯍꯧꯖꯤꯛꯀꯤ ꯃꯇꯝꯁꯤꯗ ꯒꯥꯖꯥꯗꯤ ꯄꯨꯔꯥ ꯖꯦꯜꯅꯤ ꯍꯧꯖꯤꯛ꯫ ꯍꯧꯖꯤꯛ ꯒꯥꯖꯥꯗꯤ ꯄꯨꯔꯥ ꯖꯦꯜꯅꯤ꯫ ꯑꯗꯨ ꯀꯔꯝꯕ ꯃꯇꯝ ꯃꯇꯦꯡ ꯇꯧꯅꯤ ꯍꯥꯏꯕꯗ ꯑꯩꯅ ꯈꯪꯖꯕꯗ, ꯑꯩꯒꯤ ꯍꯤꯁꯥꯞꯇꯅꯤꯀꯣ, ꯍꯌꯦꯡ ꯂꯥꯟ ꯈꯔ ꯂꯦꯞꯈ꯭ꯔꯒ, ꯂꯥꯟ ꯈꯔ ꯄꯨꯝꯂꯣꯏ ꯂꯣꯏꯈ꯭ꯔꯒ, ꯑꯃ ꯑꯃ ꯂꯣꯏꯈ꯭ꯔꯒ, ꯄꯨꯔꯥ ꯁꯤꯁꯐꯥꯌꯔ ꯑꯣꯏꯈꯤꯗꯅ ꯄꯨꯝꯂꯣꯏ ꯂꯦꯞꯈ꯭ꯔꯒ, ꯍꯌꯦꯡ ꯃꯇꯝꯗꯣ ꯑꯗꯨꯗ ꯃꯌꯥꯝꯅ ꯃꯇꯦꯡ ꯇꯧꯔꯛꯄ ꯃꯇꯝꯗꯣ ꯑꯗꯨꯗ ꯇꯧꯕꯅꯗꯤ ꯌꯥꯝꯅ ꯐꯒꯅꯤ ꯍꯥꯏꯅ ꯑꯩꯗꯤ ꯈꯟꯖꯩ꯫ ꯑꯗꯨ ꯑꯣꯏꯔꯗꯤ ꯃꯁꯥꯃꯛꯇ ꯄꯩꯁꯥꯗꯨ ꯌꯧꯒꯅꯤ, ꯃꯁꯥꯃꯛꯇ ꯀꯩꯅꯣꯝ ꯑꯣꯏꯅꯤ ꯍꯥꯏꯕꯁꯦ꯫ ꯍꯧꯖꯤꯛ ꯏꯔꯥꯟꯒꯤꯁꯨ, ꯏꯔꯥꯟꯒꯤ ꯃꯈꯣꯏꯒꯤ ꯍꯧꯖꯤꯛꯀꯤ ꯐꯣꯔꯦꯟ ꯃꯤꯅꯤꯁꯇꯔꯒꯤ ꯇꯔꯞꯇꯒꯤ ꯁ꯭ꯇꯦꯠꯃꯦꯟ ꯑꯃ ꯂꯥꯛꯏ, ꯃꯈꯣꯏ ꯔꯦꯗꯤꯅꯤ ꯍꯥꯏꯅ ꯂꯥꯟꯒꯤꯗꯃꯛꯇ, ꯑꯦꯅꯤ ꯁꯤꯆꯨꯋꯦꯁꯟ, ꯑꯦꯅꯤ ꯀꯩꯅꯣꯝ ꯊꯧꯗꯣꯛ ꯃꯈꯣꯏ ꯊꯦꯡꯅꯕꯩꯗꯃꯛꯇ ꯔꯦꯗꯤꯅꯤ ꯍꯥꯏꯅ ꯄꯨꯔꯥ ꯂꯥꯛꯏ꯫ ꯑꯗꯨ ꯈꯛꯇꯅꯤ꯫ ꯏꯔꯥꯟꯒ ꯅꯨꯃꯤꯠ ꯆꯨꯞꯄꯅꯤ ꯃꯥꯗ ꯏꯔꯥꯟꯒꯤ ꯃꯊꯛꯇ ꯍꯧꯖꯤꯛ ꯄ꯭ꯔꯦꯁꯔ ꯇꯧꯔꯤꯁꯤꯅꯕꯨ, ꯑꯩꯈꯣꯏꯒꯤ ꯌꯨꯔꯣꯞ ꯀꯟꯇ꯭ꯔꯤ, ꯃꯈꯣꯏꯒꯤ ꯖꯔꯃꯟ ꯑꯣꯏꯒꯦꯔꯥ, ꯐ꯭ꯔꯥꯟꯁ ꯑꯣꯏꯒꯦꯔꯥ, ꯑꯁꯤ ꯃꯈꯩꯁꯤꯅ ꯑꯊꯨꯕꯗ ꯃꯈꯣꯏꯒꯤ ꯁꯤꯁꯐꯥꯌꯔ, ꯁꯤꯁꯐꯥꯌꯔ ꯅꯠꯇꯦ, ꯃꯈꯣꯏꯒꯤ ꯌꯨꯔꯦꯅꯤꯌꯝ ꯏꯟꯔꯤꯆꯃꯦꯟ, ꯑꯗꯩ ꯅ꯭ꯌꯨꯀ꯭ꯂꯤꯌꯔ ꯐꯦꯁꯤꯂꯤꯇꯤ ꯑꯁꯤꯒꯤ ꯃꯔꯝꯗ ꯑꯗꯨ ꯏꯔꯥꯟꯅ ꯁꯥꯐ ꯍꯥꯏꯈ꯭ꯔꯦ꯫ ꯑꯇꯩ ꯑꯇꯩ ꯃꯔꯝꯗ ꯋꯥꯔꯤ ꯁꯥꯟꯅꯕ ꯌꯥꯒꯅꯤ, ꯑꯗꯨꯒ ꯌꯨꯔꯦꯅꯤꯌꯝ ꯏꯟꯔꯤꯆꯃꯦꯟ ꯑꯃ ꯑꯃ ꯁꯤꯒꯤ ꯃꯔꯝꯗ ꯀꯔꯤꯝꯇ, ꯃꯁꯤꯒꯤ ꯃꯔꯝꯗ ꯗꯤꯜ ꯂꯥꯡ ꯀꯔꯤꯝꯇ ꯃꯊꯧ ꯇꯥꯗꯦꯅ ꯏꯔꯥꯟꯅ ꯑꯃꯨꯛꯀꯤꯗ ꯁꯦꯡꯗꯣꯛꯈ꯭ꯔꯕꯅꯤ꯫ ꯌꯃꯟꯒꯤ ꯇꯔꯞꯇꯒꯤꯁꯨ ꯏꯖꯔꯥꯌꯦꯜꯒꯤ ꯇꯦꯜ ꯑꯕꯤꯕ, ꯑꯗꯩꯗꯤ ꯏꯖꯔꯥꯌꯦꯜꯒꯤ ꯃꯈꯣꯏꯒꯤ ꯑꯦꯌꯥꯔꯄꯣꯔꯠ ꯑꯁꯤꯅꯆꯤꯡꯕꯗ ꯗ꯭ꯔꯣꯟ ꯑꯃꯁꯨꯡ ꯃꯈꯣꯏꯒꯤ ꯐꯤꯂꯤꯁꯇꯤꯟ 2 ꯍꯥꯏꯔꯤꯕ ꯍꯥꯏꯄꯔꯁꯣꯅꯤꯛ ꯃꯤꯁꯥꯏꯜ ꯑꯁꯤꯅ ꯑꯦꯇꯦꯛ ꯇꯧꯏ꯫ ꯑꯗꯨꯃꯛꯄꯨ ꯏꯖꯔꯥꯌꯦꯜꯒꯤ ꯇꯔꯞꯇꯒꯤ ꯂꯥꯎꯊꯣꯔꯛꯏꯁꯤꯅꯕꯨ ꯑꯗꯨ ꯄꯨꯝꯅꯃꯛꯇꯨ ꯂꯣꯏꯅ ꯏꯟꯇꯔꯁꯦꯞ ꯇꯧꯏꯁꯤꯅꯤ꯫ ꯌꯃꯟꯒꯤ ꯌꯥꯍꯌꯥ ꯁꯥꯔꯤꯅ ꯍꯥꯏꯔꯤꯕꯅꯕꯨ ꯃꯈꯣꯏꯒꯤ ꯇꯥꯔꯒꯦꯠ ꯃꯈꯩꯗꯨ ꯂꯣꯏꯅ ꯄꯥꯜꯂꯤꯁꯤꯅꯤ꯫ ꯑꯗꯨ ꯄꯥꯜꯂꯤꯕ꯭ꯔꯥ ꯄꯥꯟꯗ꯭ꯔꯥ ꯏꯖꯔꯥꯌꯦꯜ ꯃꯅꯨꯡꯗꯩ ꯄꯥꯎ ꯑꯃꯐꯥꯎ ꯊꯣꯛꯂꯛꯇꯦ ꯍꯧꯖꯤꯛ ꯍꯧꯖꯤꯛꯇ꯫ ꯏꯖꯔꯥꯌꯦꯜ ꯃꯅꯨꯡꯗꯩ ꯄꯥꯎ ꯊꯣꯛꯂꯛꯇ꯭ꯔꯤꯁꯤ ꯅꯍꯤ ꯀꯥꯕꯛ ꯁꯥꯡꯂꯦ꯫ ꯅꯍꯤ ꯀꯝ ꯁꯦ ꯀꯝ ꯍꯞꯇꯥ 2ꯔꯣꯝ, ꯍꯞꯇꯥ 3ꯂꯣꯝꯗꯤ ꯁꯨꯔꯅꯤ꯫ ꯄꯨꯔꯥ ꯃꯈꯣꯏꯒꯤ ꯇꯔꯞꯇꯩ ꯃꯤꯗꯤꯌꯥꯁꯦ ꯄꯨꯔꯥ ꯕꯦꯟ ꯇꯧꯁꯤꯟꯈ꯭ꯔꯕ ꯃꯄꯥꯟꯗ ꯄꯥꯎ ꯊꯣꯛꯄꯁꯦ꯫ ꯑꯗꯨꯗꯩꯗꯤ ꯍꯧꯖꯤꯛ ꯌꯥꯝꯅ ꯆꯥꯎꯅ ꯄ꯭ꯔꯣꯇꯦꯁꯅꯤ ꯀꯩꯅꯣ ꯃꯅꯨꯡꯗ, ꯏꯖꯔꯥꯌꯦꯜ ꯃꯅꯨꯡꯗ, ꯇꯦꯜ ꯑꯕꯤꯕꯇ ꯑꯣꯏꯒꯦꯔꯥ, ꯅꯦꯇꯟꯌꯥꯍꯨꯒꯤ ꯌꯨꯝ ꯃꯅꯥꯛ ꯐꯥꯎꯗ ꯑꯣꯏꯒꯦꯔꯥ, ꯌꯥꯝꯅ ꯆꯥꯎꯅ ꯄ꯭ꯔꯣꯇꯦꯁ ꯍꯥꯏꯕꯨ ꯃꯩ ꯂꯥꯡ ꯊꯥꯗꯣꯛꯇꯅ, ꯒꯥꯔꯤ ꯒꯨꯔꯥ ꯐꯥꯎ ꯊꯥꯗꯣꯛꯇꯅ, ꯑꯁꯤꯅꯆꯤꯡꯕ ꯌꯥꯝꯅ ꯀꯟꯅ ꯇꯧꯔꯝꯅꯤ ꯍꯧꯖꯤꯛꯀꯤ ꯃꯅꯨꯡꯁꯤꯗ꯫ ꯑꯁꯤ ꯄꯨꯝꯅꯃꯛꯁꯤ ꯋꯦꯁ ꯕꯦꯡꯗꯅꯕꯨ ꯍꯧꯖꯤꯛ ꯀꯝ ꯇꯧꯔꯤ ꯍꯥꯏꯕꯗ, ꯑꯔꯕ ꯇꯥꯔꯤ ꯃꯈꯩꯁꯦ, ꯁꯤ ꯑꯄꯨꯟꯕꯅꯤ, ꯂꯣꯏꯅꯃꯛꯀꯤ ꯅꯤꯅꯤ ꯍꯨꯝꯅꯤꯁꯤꯒꯤ ꯂꯣꯏꯅ ꯌꯥꯎꯈ꯭ꯔꯕꯅꯤ꯫ ꯑꯔꯕ ꯇꯥꯔꯤ ꯃꯈꯩꯁꯦ ꯊꯥꯗꯣꯛꯂꯒ ꯋꯦꯁ ꯕꯦꯡꯁꯤꯗ ꯑꯔꯕ ꯇꯥꯕ ꯈꯔ ꯂꯩꯔꯦꯕ, ꯑꯔꯕꯤ ꯇꯥꯕ꯫ ꯑꯁꯤ ꯃꯈꯩꯁꯦ ꯊꯥꯗꯣꯛꯂꯒ ꯑꯇꯣꯞꯄ ꯃꯈꯩꯁꯦ ꯁꯤꯒꯤ ꯖꯃꯤꯟꯁꯤ ꯂꯧꯁꯤꯟꯕ, ꯂꯧꯁꯤꯜꯂꯒ ꯀꯗꯥꯏꯗ ꯄꯨꯟꯁꯤꯟꯕ? ꯏꯖꯔꯥꯌꯦꯜꯗ ꯄꯨꯟꯁꯤꯟꯕ꯫ ꯁꯤꯅꯕ ꯃꯈꯣꯏꯒꯤ ꯍꯧꯖꯤꯛꯀꯤ ꯐꯥꯏꯅꯥꯟꯁ ꯃꯤꯅꯤꯁꯇꯔ ꯁ꯭ꯃꯣꯇ꯭ꯔꯤꯆ ꯍꯥꯏꯕ꯭ꯔꯥ ꯀꯔꯤ ꯍꯥꯏ, ꯅꯥꯄꯤꯠ ꯑꯃ ꯂꯩꯔꯤꯗꯣ, ꯑꯗꯨꯅ ꯃꯥꯅꯅꯤ ꯍꯧꯖꯤꯛ ꯃꯩ ꯄꯨꯝꯅꯃꯛ ꯊꯥꯔꯤꯁꯦ꯫ ꯃꯥꯒ ꯃꯥꯗ꯭ꯔꯩꯗꯤ ꯕꯦꯟ ꯒꯦꯕꯤꯔ ꯍꯥꯏꯔꯤꯁꯤꯒ ꯅꯦꯇꯟꯌꯥꯍꯨꯁꯤꯒ ꯃꯈꯣꯏ ꯑꯍꯨꯝꯁꯤꯅꯤ꯫ ꯁ꯭ꯃꯣꯇ꯭ꯔꯤꯆꯅꯦ, ꯃꯥꯗ꯭ꯔꯩꯗꯤ ꯕꯦꯟ ꯒꯦꯕꯤꯔꯅꯦ, ꯃꯥꯗ꯭ꯔꯩꯗꯤ ꯑꯃꯅꯕꯨ ꯅꯦꯇꯟꯌꯥꯍꯨꯅꯦ, ꯃꯈꯣꯏ ꯑꯍꯨꯝ ꯃꯔꯤꯁꯦ ꯁꯤꯅꯅꯤ ꯄꯨꯔꯥ ꯃꯁꯖꯤꯗ ꯑꯜ ꯑꯛꯁꯥ ꯑꯣꯏꯒꯦꯔꯥ ꯑꯃ ꯑꯣꯏꯒꯦꯔꯥ, ꯑꯁꯤ ꯃꯈꯩꯁꯤꯗ ꯃꯩ ꯊꯥꯔꯤ ꯄꯨꯝꯅꯃꯛꯁꯦ ꯃꯈꯣꯏꯁꯤꯅꯅꯤ꯫ ꯃꯈꯣꯏꯁꯤꯅꯅꯤ ꯂꯣꯏꯅ ꯒꯥꯖꯥ ꯃꯅꯨꯡꯗ, ꯏꯖꯔꯥꯌꯦꯜ ꯃꯅꯨꯡꯗ ꯈꯠꯅꯍꯜꯂꯤꯕ, ꯍꯥꯠꯇꯣꯛꯅꯍꯜꯂꯤꯕ, ꯁꯤꯅꯍꯜꯂꯤꯕ ꯃꯩꯁꯦ ꯃꯈꯣꯏ ꯑꯍꯨꯝ ꯃꯔꯤꯁꯤꯅꯅꯤ꯫ ꯅꯍꯤꯒꯤ ꯍꯥꯏꯕꯕꯨ ꯏꯖꯔꯥꯌꯦꯜꯒꯤ ꯐꯣꯔꯁꯅ ꯃꯤ 44ꯅꯤ ꯒꯥꯖꯥ ꯃꯅꯨꯡꯗ ꯏꯔꯥꯏ ꯅꯨꯃꯤꯠꯇ꯫ ꯃꯁꯤꯗ ꯑꯉꯥꯡ ꯃꯔꯤ ꯌꯥꯎꯔꯤ꯫ ꯉꯁꯥꯏ ꯑꯌꯨꯛꯇꯅꯕꯨ ꯃꯤ 18 ꯐꯥꯎ ꯈꯛꯇꯅꯤ ꯂꯩꯍꯧꯔꯤꯁꯦ꯫ ꯍꯧꯖꯤꯛ ꯌꯧꯕꯗ ꯃꯤ 44 ꯌꯧꯈ꯭ꯔꯦ ꯃꯈꯣꯏꯅ ꯍꯥꯠꯇꯣꯛꯈ꯭ꯔꯤꯁꯦ꯫ ꯃꯥꯗ꯭ꯔꯩꯗꯤ ꯑꯌꯨꯛ ꯌꯧꯕꯗ ꯃꯥꯗ꯭ꯔꯩꯗꯤ ꯏꯖꯔꯥꯌꯦꯜꯅ ꯍꯧꯖꯤꯛ ꯐꯨꯜ ꯀꯟꯇ꯭ꯔꯣꯜ ꯇꯧꯔꯤꯁꯦ 40%ꯅꯤ ꯒꯥꯖꯥ ꯁꯤꯇꯤꯗ ꯏꯖꯔꯥꯌꯦꯜꯅ ꯀꯟꯇ꯭ꯔꯣꯜ ꯇꯧꯈ꯭ꯔꯤꯁꯦ ꯍꯧꯖꯤꯛ ꯌꯧ ꯐꯥꯎꯗ ꯐꯥꯎ꯫ ꯑꯗꯨꯃꯛꯄꯨ ꯆꯪꯁꯤꯟꯕ ꯉꯝꯗ꯭ꯔꯤ ꯃꯐꯝ ꯀꯌꯥ ꯑꯃꯗ꯫ ꯈꯥꯟ ꯌꯨꯅꯨꯁꯇꯁꯨ ꯃꯐꯝ ꯈꯔ ꯑꯃꯗ, ꯃꯥꯗ꯭ꯔꯩ there Al ꯕꯂꯥ, there Al ꯕꯂꯥꯁꯤ ꯅꯧꯅ ꯑꯩꯈꯣꯏꯒꯤ ꯁꯦꯟꯇ꯭ꯔꯦꯜ ꯒꯥꯖꯥꯗꯅꯕ ꯃꯌꯥꯏꯃꯛꯇ, ꯑꯁꯤ ꯃꯐꯝꯁꯤꯗꯅꯤ ꯍꯧꯖꯤꯛ ꯍꯃꯥꯁꯅ ꯐꯨꯜ ꯀꯟꯇ꯭ꯔꯣꯜꯗ ꯂꯩꯔꯤꯁꯦ꯫ ꯑꯁꯤ ꯃꯐꯝꯁꯤꯗꯅꯤ ꯃꯈꯣꯏꯅ ꯍꯧꯖꯤꯛ ꯆꯪꯕ ꯉꯝꯗ꯭ꯔꯤꯁꯦ꯫ ꯑꯁꯤ ꯃꯐꯝꯁꯤꯗ ꯆꯪꯕꯩꯗꯃꯛꯇ IDFꯀꯤ ꯇꯔꯞꯇ, ꯏꯖꯔꯥꯌꯦꯜꯒꯤ ꯃꯈꯣꯏꯒꯤ ꯀꯦꯕꯤꯅꯦꯠꯀꯤ ꯇꯔꯞꯇꯒꯤ 60,000 ꯔꯤꯖꯥꯔꯚ ꯑꯥꯔꯃꯤ ꯑꯁꯤ ꯀꯧꯕ ꯀꯥꯟꯗ ꯃꯤ 30,000 ꯔꯣꯝꯇꯅꯤ ꯂꯥꯛꯈ꯭ꯔꯤꯁꯦ꯫ ꯀꯣꯡꯒꯥꯏ ꯑꯃ ꯂꯥꯟ ꯆꯠꯂꯨ ꯍꯥꯏꯕ ꯌꯥꯗ꯭ꯔꯦ꯫ ꯀꯣꯡꯒꯥꯏ ꯑꯃ ꯂꯥꯟ ꯇꯧ ꯍꯥꯏꯕ ꯌꯥꯗ꯭ꯔꯦ꯫ ꯒꯥꯖꯥ ꯃꯅꯨꯡ ꯆꯪꯉꯨ ꯍꯥꯏꯕ ꯌꯥꯗ꯭ꯔꯦ꯫ ꯉꯁꯥꯏ ꯃꯤꯁꯤꯅ ꯑꯁꯤ ꯃꯌꯥꯝꯁꯦ ꯎꯔꯒ, ꯃꯤꯁꯤꯅ ꯑꯁꯤ ꯃꯈꯣꯏꯒꯤ ꯃꯤ ꯃꯔꯤ ꯑꯃꯁꯨ ꯐꯥꯈ꯭ꯔꯤꯕꯅꯤ ꯍꯧꯖꯤꯛ ꯍꯧꯖꯤꯛꯇ꯫ ꯑꯗꯨꯒꯤ ꯃꯔꯝꯗ ꯍꯧꯖꯤꯛ ꯅꯩꯅꯍꯜꯂꯣꯏ ꯍꯥꯏꯅ ꯑꯀꯜꯕꯅ IDFꯁꯤꯅ ꯑꯀꯜꯕꯅ ꯅꯦꯇꯟꯌꯥꯍꯨꯁꯤꯅ ꯑꯗꯨꯏ ꯃꯤ ꯃꯔꯤꯗꯨ ꯀꯗꯥꯏ ꯍꯪꯂꯛꯑꯅꯤ ꯍꯥꯏꯅ, ꯍꯪꯂꯛꯇꯅꯕ ꯍꯥꯏꯅ ꯌꯥꯝꯅ ꯀꯟꯅ ꯁꯤꯗ ꯃꯈꯣꯏꯅ ꯐꯣꯇꯣꯒ꯭ꯔꯥꯐ ꯍꯧꯖꯤꯛ ꯊꯥꯔꯛꯏꯁꯦ꯫ ꯒꯥꯖꯥ ꯃꯅꯨꯡꯗ ꯁꯤ ꯕꯣꯝꯕꯥꯔꯠ ꯇꯧꯕꯒꯤ ꯄꯨꯔꯥ ꯑꯩꯈꯣꯏꯒꯤ ꯍꯥꯏ ꯔꯥꯏꯁꯅꯤ, high rise Gaza City tower, Gaza City ꯇꯥꯋꯔꯗ ꯑꯣꯟꯊꯣꯛꯅ ꯆꯥꯎꯅ ꯃꯁꯖꯤꯗ ꯑꯃꯁꯨ ꯌꯥꯎꯔꯤ꯫ ꯃꯁꯤꯗ ꯃꯈꯣꯏꯅ ꯁ꯭ꯇ꯭ꯔꯥꯏꯛ ꯇꯧꯈ꯭ꯔꯤꯁꯦ꯫ ꯁꯤ ꯏꯖꯔꯥꯌꯦꯜꯒꯤ ꯇꯔꯞꯇ ꯌꯥꯝꯅ ꯆꯥꯎꯅ, ꯀꯔꯤ ꯍꯥꯏꯕꯗꯤ, ꯀꯟꯅ ꯇꯧꯗꯅ ꯅꯝꯍꯠꯄ ꯍꯥꯏꯕꯗꯣ ꯑꯗꯨꯅꯦꯕ꯫ ꯉꯁꯥꯏꯒꯤ ꯃꯤ ꯃꯔꯤ ꯑꯃ, ꯑꯗꯩꯗꯤ ꯃꯈꯣꯏꯒꯤ ꯐꯥꯈ꯭ꯔꯤꯕ ꯍꯣꯁꯇꯦꯖꯦꯁ ꯑꯁꯤ ꯃꯈꯩꯁꯤ ꯊꯣꯛꯂꯛꯑꯅꯤꯔꯥ, ꯁꯤ ꯃꯈꯩꯁꯤ ꯈꯣꯜꯂꯥꯎ ꯑꯃ ꯊꯣꯛꯂꯛꯑꯅꯤꯔꯥ ꯍꯥꯏꯅ ꯃꯥꯁꯤ ꯊꯣꯛꯂꯛꯇꯅꯕ ꯍꯥꯏꯅ, ꯊꯣꯛꯄꯕꯨꯗꯤ ꯊꯣꯛꯂꯛꯀꯗꯧꯔꯤꯕꯅꯤ, ꯁꯣꯏꯗ꯭ꯔꯕꯅꯤ, ꯈꯔꯅꯤꯇꯩ ꯃꯇꯨꯡꯗꯅꯦ ꯊꯣꯛꯂꯛꯑꯅꯤꯕꯅꯤ꯫ ꯑꯗꯨꯒꯤ ꯃꯇꯨꯡꯗ ꯀꯌꯥꯝ ꯁꯤ ꯀꯌꯥꯝ ꯍꯤꯡꯉꯤ ꯍꯥꯏꯕꯗꯨ ꯑꯗꯨ ꯂꯣꯏꯅ ꯊꯣꯛꯂꯛꯑꯅꯤꯕꯅꯤ꯫ ꯆꯪꯉꯨ ꯆꯪꯉꯨ ꯃꯐꯝꯗ ꯃꯈꯣꯏ ꯂꯣꯏꯅ ꯍꯧꯖꯤꯛ ꯃꯅꯤꯡ ꯍꯟꯗꯅ ꯆꯪꯂꯛꯏꯕꯅꯤ꯫ ꯒ꯭ꯔꯥꯎꯟ ꯑꯣꯄꯔꯦꯁꯟꯅꯤ ꯍꯥꯏꯅ ꯒꯥꯖꯥ ꯃꯅꯨꯡꯁꯤꯗ ꯃꯈꯣꯏꯅ ꯆꯪꯉꯨ ꯆꯪꯉꯨ, ꯈꯥꯟ ꯌꯨꯅꯤꯁꯇꯁꯨ ꯆꯪꯉꯨꯕꯗ ꯃꯅꯤꯡ ꯍꯜꯂꯛꯂꯦ꯫ ꯃꯔꯀꯥꯕꯥ ꯇꯦꯡ, ꯚꯤꯍꯦꯀꯜ ꯀꯣꯇꯣ ꯀꯌꯥ ꯑꯃ ꯊꯨꯒꯥꯏꯗꯣꯛꯈ꯭ꯔꯦ ꯍꯃꯥꯁ ꯑꯜ ꯀꯥꯁꯤꯝꯒꯤ ꯇꯔꯞꯇꯒꯤ꯫ ꯑꯁꯨꯝ ꯇꯧꯗꯅ ꯖꯦꯅꯤꯟꯗꯁꯨ, ꯖꯩꯇꯨꯟꯗꯁꯨ, there Al ꯕꯂꯥ, ꯃꯗꯨ ꯖꯕꯂꯤꯌꯥ, ꯑꯁꯤ ꯃꯈꯩꯁꯤꯗ, ꯈꯥꯟ ꯌꯨꯅꯨꯁ, ꯑꯁꯤ ꯃꯈꯩꯁꯤꯗ ꯃꯐꯝ ꯃꯐꯝꯗ ꯍꯧꯖꯤꯛ ꯃꯥꯏꯊꯤꯕ ꯐꯪꯉꯤꯕꯅ ꯃꯈꯣꯏ꯫ ꯃꯐꯝ ꯃꯐꯝꯗ IDFꯀꯤ ꯚꯤꯗꯤꯑꯣ ꯃꯌꯥꯝ ꯂꯩꯕꯅꯤ꯫ ꯑꯜ ꯖꯖꯤꯔꯥꯗ ꯄꯩꯈ꯭ꯔꯕꯅꯤ ꯚꯤꯗꯤꯑꯣ ꯀ꯭ꯂꯤꯞꯁꯅ꯫ ꯍꯥꯞꯄ ꯌꯥꯗꯕꯒꯤ ꯑꯩꯈꯣꯏ ꯍꯥꯞꯇ꯭ꯔꯤꯕꯅꯤ꯫ ꯑꯗꯨ ꯍꯥꯞꯄ ꯌꯥꯔꯗꯤ ꯑꯩꯈꯣꯏ ꯅꯍꯥꯟꯅ 1 ꯃꯤꯂꯤꯌꯟ ꯌꯧꯈ꯭ꯔꯅꯤ, ꯁꯦꯡꯅ ꯍꯥꯏꯕꯗ, ꯁꯕꯁꯀ꯭ꯔꯥꯏꯕꯔ ꯈꯔ꯫ ꯀꯔꯤ ꯍꯥꯏꯗꯤ ꯑꯗꯨꯗ ꯊꯥꯔꯛꯏꯕ ꯚꯤꯗꯤꯑꯣ ꯃꯈꯩꯗꯨ ꯌꯥꯝꯅ ꯏꯝꯄꯣꯔꯇꯦꯟ ꯚꯤꯗꯤꯑꯣ ꯉꯥꯛꯇꯅꯦꯕ꯫ ꯀꯝ ꯇꯧꯔꯒꯅꯣ ꯃꯈꯣꯏꯅ ꯑꯦꯝꯕꯨꯁ ꯇꯧꯔꯒ ꯁ꯭ꯇ꯭ꯔꯥꯏꯛ, ꯑꯦꯇꯦꯛ ꯇꯧꯈ꯭ꯔꯤꯁꯦ ꯑꯁꯤꯒꯨꯝꯕ ꯃꯑꯣꯡ ꯉꯥꯛꯇꯅꯦꯕ꯫ ꯑꯗꯣ ꯒꯥꯖꯥꯁꯤꯒꯤ ꯍꯧꯖꯤꯛ ꯌꯦꯡꯉꯨ, ꯑꯇꯩ ꯑꯇꯩ ꯀꯟꯇ꯭ꯔꯤ ꯂꯣꯏꯅ ꯇꯨꯃꯤꯟ ꯂꯩꯈ꯭ꯔꯦ꯫ ꯁꯥꯎꯗꯤ ꯑꯔꯕꯁꯨ ꯇꯨꯃꯤꯟ ꯂꯩꯈ꯭ꯔꯦ, ꯇꯨꯔꯀꯤꯁꯨ ꯇꯨꯃꯤꯟ ꯂꯩꯈ꯭ꯔꯦ, ꯏꯖꯤꯞꯁꯨ ꯇꯨꯃꯤꯟ ꯂꯩꯈ꯭ꯔꯦ, ꯂꯣꯏꯅ ꯇꯨꯃꯤꯟ ꯂꯩꯈ꯭ꯔꯦ꯫ ꯌꯃꯟꯅ ꯃꯔꯛ ꯃꯔꯛꯇ, ꯌꯃꯟꯗꯁꯨ ꯅꯍꯜ ꯃꯌꯥꯝ ꯑꯃ ꯍꯥꯠꯇꯣꯛꯈ꯭ꯔꯕꯅꯤ, ꯌꯃꯟꯒꯤ ꯃꯀꯣꯛ ꯆꯤꯡꯉꯕ ꯀꯌꯥ ꯑꯃ꯫ ꯑꯗꯨꯗꯩꯗꯤ ꯍꯧꯖꯤꯛ ꯃꯈꯣꯏꯅ ꯁꯤꯗ ꯀꯩꯅꯣꯝ ꯑꯃ ꯅꯍꯤ IDFꯀꯤ ꯇꯔꯞꯇꯒꯤ ꯀꯩꯅꯣꯝ ꯑꯃ ꯍꯥꯞꯂꯛꯏꯁꯦ, ꯃꯁꯤꯁꯨ ꯑꯆꯧ ꯑꯆꯧꯕ ꯃꯤ ꯉꯥꯛꯇꯅꯤ, ꯃꯆꯥ ꯃꯁꯨ ꯑꯃꯐꯥꯎ ꯌꯥꯎꯈꯤꯗ꯭ꯔꯦ꯫ ꯁꯤꯗ Commander of the Khan Younis Brigadeꯀꯤꯁꯨ ꯌꯥꯎꯈ꯭ꯔꯦ, ꯔꯐ ꯁꯂꯥꯃꯦ ꯍꯥꯏꯔꯤꯁꯦ꯫ ꯃꯗꯩꯗꯤ ꯑꯕꯨ ꯎꯕꯦꯗꯥ ꯂꯩꯔꯦ, ꯑꯩꯈꯣꯏꯒꯤ ꯍꯃꯥꯁꯀꯤ ꯁ꯭ꯄꯣꯛꯁꯄꯔꯁꯟ ꯑꯃꯁꯨꯡ military wing and head of propaganda apparatus of the terrorist organization ꯑꯁꯤꯃꯁꯨ ꯂꯩꯔꯦ꯫ ꯃꯗꯩꯗꯤ ꯁꯣꯝꯗꯅꯕꯨ ꯃꯨꯍꯝꯃꯗ ꯗꯥꯏꯐ, ꯃꯈꯣꯏꯅ ꯏꯔꯛꯏꯕꯅꯤ ꯁꯤ ꯃꯈꯩꯁꯦ, ꯃꯈꯣꯏꯒꯤꯗꯨ ꯑꯩꯅ ꯄꯥꯔꯛꯏꯁꯦ꯫ ꯃꯨꯍꯝꯃꯗ ꯗꯥꯏꯐ, head of Hamas military wings, ꯑꯗꯩꯗꯤ ꯃꯨꯍꯝꯃꯗ ꯑꯣꯗꯦ, head of intelligence staff of military wings, ꯁꯤ ꯃꯈꯩꯁꯦ ꯂꯣꯏꯅ ꯏꯖꯔꯥꯌꯦꯜꯒꯤ ꯇꯔꯞꯇꯒꯤ ꯏꯂꯤꯃꯤꯅꯦꯠ ꯇꯧꯈꯤꯕꯒꯤ ꯋꯥꯅꯤ ꯃꯈꯣꯏꯅ ꯇ꯭ꯋꯤꯇꯔ ꯍꯦꯟꯗꯜꯗ ꯄꯥꯡꯊꯣꯔꯛꯏꯁꯦ꯫ ꯏꯂꯤꯃꯤꯅꯦꯠ ꯇꯧꯈꯤꯕꯒꯤ ꯃꯈꯣꯏ ꯃꯔꯤꯁꯦ꯫ ꯁꯦꯟꯆꯨꯔꯤ ꯆꯥꯗ꯭ꯔꯤ, ꯆꯥꯗ꯭ꯔꯤ, ꯆꯥꯛ ꯏꯟꯁꯥꯡ ꯊꯣꯡꯉꯤ ꯏꯇꯥꯎꯕꯤ, ꯆꯥꯛ ꯏꯟꯁꯥꯡ ꯊꯣꯡꯉꯤ, ꯊꯣꯡ ꯆꯥꯔꯅꯤ꯫ ꯅꯪ ꯎꯈꯤꯗ꯭ꯔꯤꯕ ꯁꯥꯡꯈ꯭ꯔꯦꯗ, ꯅꯩ ꯈꯛꯇꯅꯤꯗ ꯅꯪꯅ ꯐꯥꯎꯗꯣꯔꯛꯏꯁꯦ꯫ ꯑꯗꯣ ꯍꯧꯖꯤꯛ ꯀꯔꯤ ꯍꯥꯏꯔꯨꯅꯤ, ꯃꯈꯣꯏꯁꯤꯒꯤ ꯃꯔꯝꯗ ꯀꯅꯥꯝꯇꯅ ꯍꯟꯅꯁꯨ ꯌꯦꯡꯕꯤꯈꯤꯗ꯭ꯔꯕꯅꯤ꯫ ꯂꯩꯔꯤꯕ ꯀꯟꯇ꯭ꯔꯤ ꯃꯈꯩꯁꯤꯅ ꯂꯣꯏꯅ ꯃꯑꯣꯡ ꯑꯃꯗꯅꯤ꯫ ꯑꯥꯔꯠꯀ꯭ꯋꯤꯛ ꯑꯃꯁꯨꯡ ꯀꯩꯅꯣꯝꯗꯨꯗ ꯑꯐꯒꯥꯅꯤꯁꯇꯥꯟꯗ ꯑꯥꯔꯠꯀ꯭ꯋꯤꯛ ꯑꯃ ꯂꯥꯛꯄꯗꯨꯗ ꯃꯤ 1400ꯒꯤ ꯃꯊꯛꯇꯅꯤ ꯁꯤꯈ꯭ꯔꯤꯁꯦ꯫ ꯑꯥꯔꯣꯁꯨ ꯃꯊꯛ ꯍꯦꯟꯒꯠꯂꯛꯄꯩ ꯋꯥꯅꯤ, ꯃꯤ ꯍꯧꯖꯤꯛ ꯐꯥꯎꯕ ꯃꯤꯁꯤ ꯂꯧꯊꯣꯛꯄ ꯂꯣꯏꯗ꯭ꯔꯤ꯫ ꯍꯧꯖꯤꯛ ꯑꯜ ꯖꯖꯤꯔꯥꯒꯤ ꯔꯤꯄꯣꯔꯠꯇ ꯃꯤ 1400 ꯌꯧꯈ꯭ꯔꯦ, ꯑꯁꯣꯛꯄꯅꯕꯨ ꯃꯤ 2500, 4ꯒꯤ ꯃꯊꯛꯇ ꯌꯧꯈ꯭ꯔꯕꯅꯤ ꯑꯐꯒꯥꯅꯤꯁꯇꯥꯟꯒꯤ ꯄꯥꯎꯗꯣ꯫ ꯑꯣꯀꯦ ꯕ꯭ꯔꯣ, ꯑꯣꯀꯦ ꯕ꯭ꯔꯣ, ꯐ꯭ꯔꯤ ꯖꯔꯛꯀꯦ꯫ ꯑꯇꯩ ꯑꯇꯩ ꯋꯥꯔꯤ ꯁꯥꯟꯅꯔꯁꯤ ꯍꯧꯖꯤꯛ꯫ ꯍꯧꯖꯤꯛꯁꯦ ꯐꯤꯕꯝ ꯑꯃ ꯆꯥꯗꯦ꯫ ꯃꯤꯗꯜ ꯏꯁꯁꯦ ꯐꯤꯕꯝ ꯑꯃ ꯆꯥꯗꯦ꯫ ꯑꯗꯨꯃꯛꯄꯨ ꯑꯗꯨꯝ ꯇꯧꯗꯅ ꯑꯩ ꯋꯥꯈꯜꯗ ꯒꯖꯥꯒꯤ ꯂꯩꯔꯤꯕ ꯃꯤ ꯃꯈꯩꯁꯤ ꯍꯥꯠꯇꯣꯛꯈꯤꯕ ꯅꯠꯇ꯭ꯔꯒꯅꯕꯨ ꯅꯥꯀꯜ ꯑꯃꯗ ꯇꯥꯟꯊꯣꯛꯈꯤꯕ ꯅꯠꯇ꯭ꯔꯒꯅꯕꯨ ꯖꯁꯥ ꯑꯃꯗꯤ ꯑꯗꯨꯝ ꯑꯣꯏꯈ꯭ꯔꯅꯤ꯫ ꯀꯔꯤꯒꯤ ꯍꯥꯏꯗꯤ ꯍꯧꯖꯤꯛꯁꯨ ꯑꯗꯨꯝ ꯇꯂꯞ ꯇꯂꯞ ꯑꯩꯈꯣꯏꯒꯤ ꯂꯩꯁꯧꯅ ꯎ ꯆꯥꯕꯒꯨꯝ ꯑꯗꯨꯝ ꯒꯖꯥꯁꯤꯕꯨ ꯑꯗꯨꯝ ꯆꯥꯁꯤꯜꯂꯦꯕ ꯍꯧꯖꯤꯛ ꯐꯥꯎꯕꯗ꯫ ꯂꯩꯁꯧꯅ ꯎ ꯆꯥꯗ꯭ꯔꯥꯅꯦ? ꯑꯗꯨꯏ ꯃꯑꯣꯡꯗꯅꯤ ꯆꯥꯔꯤꯁꯦ꯫ ꯄꯥꯎ ꯑꯆꯧ ꯑꯆꯧꯕ ꯑꯃꯨꯛ ꯊꯣꯛꯍꯜꯂꯛꯑꯒ, ꯗꯥꯏꯚꯔꯠ ꯇꯧꯔꯒ ꯑꯗꯨꯝ ꯒꯖꯥꯁꯦ ꯂꯧꯁꯤꯟꯕꯁꯦ ꯇꯣꯛ ꯇꯥꯕ꯫ ꯔꯁꯤꯌꯥꯒ ꯌꯨꯀ꯭ꯔꯦꯟꯒ ꯌꯥꯝꯅ ꯀꯟꯅ ꯂꯥꯟ ꯁꯣꯛꯅꯔꯤ ꯏꯇꯥꯎꯕꯤ꯫ ꯔꯁꯤꯌꯥꯒꯤ ꯇꯔꯞꯇ ꯍꯥꯏꯈ꯭ꯔꯦ, ꯖꯣꯇꯣ ꯂꯩꯔꯤꯕ ꯅꯦꯇꯣꯒꯤ ꯑꯥꯔꯃꯤ ꯃꯈꯩꯁꯨ ꯊꯥꯖꯤꯜꯂꯛꯎ, ꯂꯣꯏꯅ ꯍꯥꯠꯇꯣꯛꯀꯅꯤ ꯍꯥꯏꯅ ꯄꯨꯇꯤꯟꯅ ꯍꯥꯏꯈ꯭ꯔꯤꯕꯅꯤꯁꯦ꯫ ꯌꯥꯝꯅ ꯀꯟꯅ ꯄꯨꯇꯤꯟꯒꯤ ꯇꯔꯞꯇꯒꯤ ꯀꯤꯞ, ꯌꯨꯀ꯭ꯔꯦꯟꯒꯤ ꯔꯥꯖꯙꯥꯅꯤ ꯀꯦꯄꯤꯇꯦꯜ ꯀꯤꯞꯇ ꯌꯥꯝꯅ ꯀꯟꯅ ꯗ꯭ꯔꯣꯟ ꯑꯃꯁꯨꯡ ꯃꯤꯁꯥꯏꯜꯅ ꯑꯦꯇꯦꯛ ꯆꯠꯊꯔꯤ꯫ ꯅꯨꯃꯤꯠ ꯆꯨꯞꯄ ꯃꯤ 15, 20, 30 ꯑꯁꯤꯒ ꯂꯣꯏꯅꯅ ꯑꯃꯨꯛꯃꯨꯛ ꯁꯤꯕꯗ ꯃꯤ 1000 ꯐꯥꯎ ꯁꯤꯕ ꯌꯥꯎꯔꯤ ꯑꯥꯔꯃꯤꯗ ꯌꯨꯀ꯭ꯔꯦꯟꯒꯤ꯫ ꯌꯥꯝ ꯀꯟꯅ ꯆꯠꯊꯔꯤ꯫ ꯑꯩ ꯅꯨꯡꯉꯥꯏꯇꯕ ꯍꯥꯏꯕꯨ ꯍꯧꯖꯤꯛ ꯅꯍꯥꯟꯗꯒꯤꯅꯤ ꯍꯧꯈ꯭ꯔꯤꯁꯦ ꯒ꯭ꯔꯥꯎꯟ ꯑꯣꯄꯔꯦꯁꯟꯁꯦ ꯒꯖꯥ ꯃꯅꯨꯡꯗ꯫ ꯑꯗꯨꯝ ꯇꯧꯗꯅ ꯂꯩꯁꯧꯅ ꯆꯥꯕꯒꯨꯝ ꯑꯗꯨꯝ ꯆꯥꯖꯟꯗꯅ ꯑꯩ ꯋꯥꯈꯜꯗ ꯒꯖꯥꯁꯦ ꯄꯨꯔꯥ ꯂꯧꯖꯜꯈ꯭ꯔꯅꯤ ꯏꯖꯔꯥꯌꯦꯜꯅ꯫ ꯂꯣꯏꯅ ꯌꯦꯡꯗꯅ ꯂꯩꯍꯧꯔꯅꯤ ꯑꯔꯕꯤꯛ ꯀꯟꯇ꯭ꯔꯤ ꯃꯈꯩ, ꯏꯁꯂꯥꯃꯤꯛ ꯀꯟꯇ꯭ꯔꯤ ꯃꯈꯩ ꯂꯣꯏꯅ ꯌꯦꯡꯗꯅ ꯂꯩꯔꯤꯕꯅꯤ꯫ ꯃꯇꯦꯡꯁꯨ ꯕꯟ ꯇꯧꯖꯜꯈ꯭ꯔꯦ꯫ ꯏꯖꯔꯥꯌꯦꯜꯅ ꯁꯥꯐ ꯍꯥꯏꯈ꯭ꯔꯦ, ꯃꯇꯦꯡ ꯃꯊꯛꯇꯩ ꯃꯊꯧ ꯇꯥꯗꯦ, ꯏꯌꯥꯔ ꯗ꯭ꯔꯣꯞ ꯃꯊꯧ ꯇꯥꯗꯦ ꯍꯥꯏꯅ꯫ ꯏꯌꯥꯔ ꯗ꯭ꯔꯣꯞ ꯇꯧꯒꯅꯤ ꯍꯥꯏꯔꯒꯅꯕꯨ ꯏꯖꯔꯥꯌꯦꯜꯗ ꯄꯥꯔꯃꯤꯁꯟ ꯂꯧꯕ꯫ ꯅꯍꯥꯟ ꯈꯔꯅꯤ ꯃꯃꯥꯡꯗꯅꯕꯨ ꯇꯧꯅꯤꯡ ꯇꯧꯅꯤꯡꯕ ꯀꯟꯇ꯭ꯔꯤ ꯃꯈꯩ ꯂꯪꯊꯈ꯭ꯔꯣ ꯍꯥꯏꯔꯝꯂꯦ꯫ ꯍꯧꯖꯤꯛꯅ ꯕꯟ ꯇꯧꯖꯜꯈ꯭ꯔꯦ, ꯁꯦꯀꯦꯟ ꯅꯣꯇꯤꯁ ꯂꯥꯛꯇ꯭ꯔꯤ ꯐꯥꯎ ꯀꯅꯥꯝꯇ ꯏꯌꯥꯔ ꯗ꯭ꯔꯣꯞ ꯇꯧꯕ ꯌꯥꯔꯣꯏ ꯍꯥꯏꯅ꯫ ꯖꯃꯤꯅꯤ ꯔꯁꯇꯥꯗꯒꯤ ꯆꯪꯉꯤꯕ ꯇ꯭ꯔꯥꯛ ꯍꯥꯏꯅ ꯀꯥꯐꯤꯅꯤ ꯍꯥꯏ꯫ ꯇ꯭ꯔꯥꯛ 60 ꯈꯛ ꯆꯪꯂꯦ, ꯀꯥꯐꯤ ꯑꯣꯏꯕ꯭ꯔꯣ? ꯃꯤ ꯂꯥꯈ 10ꯗ, ꯃꯤ ꯂꯥꯈ 20ꯅꯤ ꯂꯩꯔꯤꯕ꯫ ꯍꯧꯖꯤꯛ ꯍꯧꯖꯤꯛꯇ ꯒꯥꯖꯥꯗ ꯃꯤ ꯂꯥꯈ 10 ꯐꯥꯁꯤꯗꯅ ꯂꯩꯔꯤꯕꯅꯤ꯫ ꯒꯥꯖꯥꯗ ꯍꯧꯖꯤꯛ, ꯁꯦꯟꯇ꯭ꯔꯦꯜ ꯒꯥꯖꯥꯁꯤꯗ, ꯁꯦꯟꯇ꯭ꯔꯦꯜ ꯒꯥꯖꯥꯁꯤꯅ ꯃꯈꯣꯏꯅ ꯍꯧꯖꯤꯛ ꯒ꯭ꯔꯥꯎꯟ ꯑꯣꯄꯔꯦꯁꯟ ꯇꯧꯔꯤꯁꯦ꯫ ꯏꯇꯥꯎ, ꯏꯖꯤꯞꯇꯤ ꯇꯝꯄꯥꯛꯇ ꯐꯝꯃꯤꯕꯅꯤ꯫ ꯁꯦꯡꯅ ꯍꯥꯏꯕꯗ ꯃꯈꯣꯏ ꯃꯈꯩꯁꯤꯒꯤ ꯋꯥ ꯉꯥꯡꯅꯤꯡꯗꯦ, ꯌꯥꯝꯅ ꯇꯥꯔ ꯇꯜꯂꯛꯏ꯫ ꯃꯈꯣꯏ ꯃꯈꯩꯁꯦ ꯑꯩꯈꯣꯏꯅ ꯂꯩꯔꯤꯁꯤ ꯉꯥꯏ ꯃꯤꯒꯤ ꯁꯪꯒꯣꯝ ꯏꯟꯗꯨꯅ ꯊꯝꯃꯤꯕꯅꯤ ꯃꯆꯤꯜ ꯑꯅꯤꯃꯛꯇ꯫ ꯂꯦꯕꯅꯟꯗ ꯑꯔꯥꯡ ꯅꯍꯜ ꯃꯤ ꯑꯍꯨꯝꯅꯤ ꯁꯤꯔꯕ ꯏꯖꯔꯥꯌꯦꯜꯒꯤ ꯁ꯭ꯇ꯭ꯔꯥꯏꯛꯇ꯫ ꯂꯦꯕꯅꯟꯗ ꯀꯔꯥꯏꯅ ꯁꯤꯁꯐꯥꯌꯔ? ꯁꯥꯎꯠ ꯂꯦꯕꯅꯟꯗ ꯁ꯭ꯇ꯭ꯔꯥꯏꯛ ꯇꯧꯗꯅ ꯌꯨꯝ ꯑꯃꯒꯤ ꯃꯊꯛꯇ ꯗꯥꯏꯔꯦꯛ ꯖꯦꯠ ꯐꯥꯏꯇꯔꯒ ꯕꯣꯝꯕꯤꯡ ꯇꯧꯔꯤꯕꯅꯤ, ꯃꯤ ꯑꯍꯨꯝ ꯁꯤꯔꯤꯕꯅꯤ꯫ ꯑꯗꯨꯒ ꯍꯧꯖꯤꯛ ꯌꯥꯝꯅ ꯀꯟꯅ ꯑꯃꯨꯛꯀ ꯅꯍꯜ ꯈꯔꯅꯤ ꯑꯃ ꯍꯥꯏꯗꯣꯛꯎꯔꯦ, ꯍꯤꯖꯕꯨꯜꯂꯥꯕꯨ ꯈꯨꯠꯂꯥꯏ ꯊꯝꯍꯜꯂꯔꯣꯏ ꯍꯥꯏꯅ꯫ ꯍꯧꯖꯤꯛꯅ ꯑꯀꯜꯕ ꯑꯃꯨꯛꯀ ꯇꯧꯈꯠꯂꯛꯂꯦ, ꯍꯤꯖꯕꯨꯜꯂꯥꯕꯨ ꯈꯨꯠꯂꯥꯏ ꯊꯝꯃꯨ ꯍꯥꯏꯅ꯫ ꯃꯥꯅꯤ, ꯃꯈꯣꯏꯁꯤ ꯌꯥꯝ ꯁꯥꯊꯤꯅ ꯄꯦꯟꯗꯦ, ꯃꯈꯣꯏꯁꯤ ꯃꯤꯅꯥꯏꯅꯤ, ꯁꯦꯡꯅ ꯍꯥꯏꯕꯗ ꯃꯤꯅꯥꯏ ꯑꯆꯧꯕꯅꯤ ꯃꯈꯣꯏꯁꯦ꯫ ꯑꯗꯩꯗꯤ ꯃꯌꯥꯝꯗ ꯂꯥꯎꯊꯣꯛꯅꯤꯡꯕ ꯄꯥꯎ ꯑꯃꯒ ꯂꯩꯔꯦ꯫ ꯁꯤ ꯑꯩꯅ ꯅꯍꯥꯟ ꯐꯦꯁꯕꯨꯛꯇ ꯂꯥꯎꯊꯣꯛꯂꯝꯃꯕꯅꯤ꯫ ꯑꯪꯀꯜ ꯗ꯭ꯔꯥꯏꯚꯔꯁꯨ ꯃꯌꯥꯝ ꯈꯪꯉꯤꯗꯨꯅꯤ, ꯃꯍꯥꯛꯁꯨ ꯊꯥ 4ꯒꯤ ꯀꯩꯅꯣꯝ ꯄꯤꯔꯅꯤ ꯍꯥꯏ꯫ ꯃꯗꯨ ꯐꯦꯁꯕꯨꯛꯇ ꯂꯥꯛꯑꯦ, ꯄꯩꯁꯥꯁꯦ ꯌꯥꯝꯅ ꯂꯤꯛꯏ ꯏꯇꯥꯎꯁꯤꯡ꯫ ATM scheme, ꯑꯗꯩꯗꯤ ꯑꯃ ꯑꯃ ꯔꯤꯂꯤꯐ ꯀꯦꯝꯞ ꯑꯃ ꯑꯃꯗ ꯄꯩꯁꯥ ꯂꯤꯛꯀꯣꯜ ꯄꯤꯊꯣꯛꯄꯩ ꯋꯥꯅꯤ꯫ ꯃꯥꯁꯨ ꯃꯗꯨ ꯑꯩꯒꯤꯁꯨ ꯌꯥꯎꯅ ꯑꯗꯨꯗ ꯑꯗꯨꯝ ꯍꯥꯞꯆꯤꯟꯈ꯭ꯔꯦ, ꯈꯪꯉꯤꯕ꯭ꯔꯥꯅꯦ? ꯍꯥꯞꯆꯤꯜꯂꯒ ꯑꯗꯨꯝ ꯁꯤꯗ ꯁꯛ ꯈꯪꯅꯕ ꯏꯇꯥꯎ ꯈꯔ ꯂꯩꯔꯤ, ꯃꯈꯣꯏ ꯃꯈꯩꯗ ꯑꯗꯨꯝ ꯇꯧꯔꯛꯑꯒꯦ꯫ ꯑꯗꯨꯒ ꯅꯈꯣꯏ ꯃꯈꯩꯅ ꯂꯥꯏꯟꯗꯨ ꯁꯤꯜꯂꯛꯂꯣ, ꯁꯤꯜꯂꯛꯂꯒ ꯑꯗꯨꯝ ꯄꯩꯁꯥ ꯂꯤꯛꯀꯣꯜꯗꯣ ꯆꯪꯂꯛꯄꯗꯣ ꯑꯗꯨꯝ ꯇꯧꯈ꯭ꯔꯁꯤ, ꯃꯌꯥꯝꯒꯤ ꯃꯇꯦꯡ ꯑꯣꯏꯅꯕ ꯑꯣꯏꯅ꯫ ꯑꯗꯨꯅꯤ ꯑꯩꯅ ꯈꯟꯖꯔꯤꯁꯦ꯫ ꯑꯗꯨꯅ ꯑꯩꯒꯤꯗꯤ ꯁ꯭ꯋꯥꯏꯁꯤꯗ ꯂꯣꯏꯁꯤꯜꯂꯒꯦ꯫ ꯌꯥꯝ ꯁꯥꯡꯍꯜꯂꯦ, ꯀꯥꯟꯗꯦ꯫ ꯄꯥꯎ ꯍꯥꯏꯕꯨ ꯑꯗꯨ ꯈꯛꯇꯅꯤꯅ ꯑꯩꯒꯤ ꯂꯥꯏꯐꯁꯦ꯫ ꯁꯤ ꯍꯥꯏꯔꯒ ꯂꯣꯏꯁꯤꯔꯦ꯫ ꯑꯩꯁꯨ ꯆꯥꯛ ꯏꯟꯁꯥꯡ ꯇꯧꯈꯤꯒꯦ꯫ ꯄꯥꯎꯗꯨ ꯍꯌꯦꯡꯗꯒꯤ ꯁꯣꯏꯗꯅꯃꯛꯀꯤ ꯐꯖꯅ ꯑꯩꯁꯨ ꯄꯤꯖꯔꯛꯑꯅꯤ ꯃꯌꯥꯝꯗ꯫ ꯃꯌꯥꯝ ꯋꯥꯔꯧꯕꯤꯕ ꯌꯥꯗꯦ꯫ ꯃꯇꯝꯁꯤꯅ ꯈꯔ ꯋꯥꯌꯣꯡ ꯆꯥꯗꯗꯅꯅꯤ ꯐꯦꯁꯕꯨꯛꯇ ꯋꯥꯐꯝ ꯈꯔ ꯊꯦꯡꯅꯔꯤ ꯑꯩꯈꯣꯏ, ꯑꯗꯨꯅꯅꯤ꯫ ꯃꯌꯥꯝ ꯅꯨꯡꯉꯥꯏꯇꯕ ꯇꯧꯕꯤꯒꯅꯨ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫ Good night.